ꯊꯨꯖꯣꯞꯄ꯫ ꯃꯅꯤꯄꯨꯔꯒꯤ ꯆꯤꯐ ꯃꯤꯅꯤꯁꯇꯔ ꯑꯣꯏꯒꯦꯔꯥ? ꯊꯨꯖꯣꯞꯄ꯫ ꯑꯩ ꯍꯥꯏꯒꯦ ꯅꯪ ꯀꯩꯗꯧꯅꯣ? ꯍꯥ? ꯊꯨ ꯌꯥꯗꯕ ꯃꯅꯤꯄꯨꯔꯒꯤ ꯆꯤꯐ ꯃꯤꯅꯤꯁꯇꯔ꯫ ꯍꯦ ꯖꯦꯁꯤꯀꯥ, ꯅꯈ꯭ꯌꯥꯗꯣ ꯐꯥꯛꯇꯣꯛꯑꯣ, ꯊꯤ ꯐꯥꯏꯖꯜꯂꯨꯔꯣ ꯍꯧꯖꯤꯛ꯫ ꯅꯈ꯭ꯌꯥꯗꯣ ꯐꯥꯏꯗꯣꯛꯑꯣ, ꯅꯈ꯭ꯌꯥꯗꯣ ꯐꯥꯛꯇꯣꯛꯑꯣ, ꯊꯤ ꯐꯥꯏꯖꯜꯂꯨꯔꯣ꯫ ꯅꯪꯅ ꯅꯋꯥ ꯅꯥꯏꯊꯣꯛꯎꯕ ꯂꯣꯏꯔꯒ ꯉꯁꯤ ꯂꯩꯁꯥꯕꯤ ꯁꯥꯔ ꯀꯣꯟꯁꯦꯡ ꯁꯥꯔꯒ ꯀꯥꯟꯅꯔꯣꯏꯅꯦ꯫ ꯃꯌꯥꯝ ꯄꯨꯝꯅꯃꯛꯅ ꯈꯪꯉꯝꯃꯤ ꯅꯪꯁꯦ ꯏꯀꯥꯏ ꯈꯪꯗꯕꯤ ꯅꯨꯄꯤꯅꯤ ꯍꯥꯏꯅ꯫ ꯅꯪꯅ ꯉꯁꯤ ꯅꯪꯅ ꯉꯥꯡꯉꯤꯕ ꯋꯥꯉꯥꯡ ꯁꯉꯥꯡꯗꯨꯅ ꯅꯪꯁꯦ ꯀꯌꯥꯃꯨꯛ ꯌꯥꯝꯅ ꯑꯣꯛꯇꯕꯤꯅꯣ ꯍꯥꯏꯗꯣ ꯅꯪꯅ ꯁꯨꯝ ꯈꯪꯍꯜꯂꯕꯅꯤ꯫ ꯅꯪꯅ ꯂꯣꯟꯆꯣꯞ ꯉꯥꯡꯉ ꯀꯨꯀꯤ ꯃꯌꯥꯝ ꯍꯔꯥꯎꯍꯜꯂꯤꯔꯣ? ꯅꯣꯏꯗꯤ ꯅꯐꯤ ꯁꯦꯠꯇꯅ ꯂꯩꯕ ꯌꯥꯕ ꯀꯨꯀꯤ ꯅꯣꯏ꯫ ꯅꯪꯅ ꯅꯐꯤ ꯁꯦꯠꯇꯅ ꯃꯌꯥꯝ ꯃꯃꯥꯡꯗ ꯎꯠꯅꯤꯡꯅ ꯉꯁꯤ ꯐꯥꯎꯗ ꯅꯪꯅ ꯁꯣꯁꯤꯌꯦꯜ ꯃꯤꯗꯤꯌꯥꯗ ꯑꯀꯥꯝꯄꯦꯠ ꯉꯥꯡꯉꯝꯃꯤ ꯃꯌꯥꯝꯗꯣ ꯉꯁꯤ ꯅꯪꯅ ꯑꯁꯤ ꯌꯧꯅ ꯑꯀꯥꯝꯄꯦꯠ ꯉꯥꯡꯕ ꯉꯝꯃꯤꯗꯣ ꯅꯣꯏ ꯀꯨꯀꯤ ꯃꯌꯥꯝ ꯍꯔꯥꯎꯍꯜꯂꯤꯔꯣ? ꯅꯈꯌꯥꯗꯣ, ꯖꯦꯁꯤꯀꯥ, ꯅꯪꯒꯤ ꯅꯈꯌꯥꯗꯣ, ꯅꯌꯥꯗꯣ ꯐꯥꯛꯇꯣꯛꯑꯒ ꯅꯌꯥꯗꯣ ꯊꯤ ꯐꯥꯏꯖꯟ ꯉꯝꯒꯅꯤ ꯍꯥꯏꯕꯁꯦ ꯀꯥꯎꯒꯅꯨ꯫ ꯅꯪꯅ CMꯗꯣ, ꯑꯗꯨꯏ ꯅꯪꯅ ꯉꯥꯡꯉꯤ ꯋꯥꯉꯥꯡ ꯁꯉꯥꯡꯗꯣ, ꯅꯪꯒꯤ ꯅꯈꯌꯥꯗꯣ ꯐꯥꯛꯇꯣꯛꯑꯒ ꯅꯈꯌꯥꯗꯨꯒꯅꯦ ꯊꯤ ꯐꯥꯏꯖꯟꯕ ꯉꯝꯕ ꯅꯨꯄꯤꯅꯦ ꯍꯥꯏꯕꯁꯦ ꯀꯥꯎꯒꯅꯨ꯫ ꯑꯩꯉꯣꯟꯗꯗꯤ ꯍꯧꯔꯛꯀꯅꯨꯍꯦ, ꯈꯪꯕ꯭ꯔꯥ? ꯅꯪꯒꯨꯝꯕ ꯊꯛꯁꯤ ꯈꯥꯁꯤ ꯅꯥꯏꯕꯒꯤꯅꯤ ꯉꯁꯤꯐꯥꯎ ꯑꯩꯅ ꯅꯪ ꯀꯩꯅꯣꯝ ꯇꯧꯗ꯭ꯔꯤꯁꯦ꯫ ꯑꯗꯨꯕꯨ ꯅꯪꯗꯤ ꯄꯣꯏꯟꯒ ꯍꯦꯟꯖꯜꯂꯛꯑꯦ꯫ ꯉꯝꯃꯗꯤ ꯂꯥꯛꯑꯣꯗꯅ꯫ ꯅꯪ ꯑꯩꯉꯣꯟꯗ ꯀꯩꯗꯧꯒꯦ ꯍꯥꯏꯅꯣ, ꯍꯥ? ꯑꯩꯅ ꯅꯣꯏ CMꯗ ꯆꯩꯕ꯭ꯔꯥ? ꯅꯪ ꯌꯥꯝ ꯅꯥꯔꯕ꯭ꯔꯣꯕ? ꯅꯣꯏꯒꯤ CMꯗ ꯑꯩꯅ ꯆꯩꯅꯤꯡ ꯆꯩꯅꯤ꯫ ꯀꯩꯒꯤꯅꯣ ꯍꯥꯏꯇꯥꯔꯦꯅꯦ, ꯑꯩꯈꯣꯏꯒꯤ CMꯗꯤ ꯅꯠꯇꯕꯗꯣ꯫ ꯆꯠꯂꯦ! ꯑꯩꯉꯣꯟꯗꯗꯤ ꯍꯧꯔꯛꯀꯅꯨ ꯀꯥꯏ꯫ ꯅꯪꯗꯤ ꯇꯣꯛꯈ꯭ꯔꯣ꯫ ꯅꯣꯏ ꯀꯨꯀꯤ ꯀꯅꯥꯝꯇ ꯃꯋꯥ ꯂꯧꯗꯦ꯫ ꯅꯣꯏ ꯀꯨꯀꯤ ꯃꯌꯥꯝꯁꯤꯗꯤꯅꯦ, ꯅꯪꯗꯤ ꯇꯣꯛꯈ꯭ꯔꯣ꯫ ꯅꯣꯏ ꯀꯨꯀꯤ ꯃꯌꯥꯝꯗꯣ ꯑꯗꯨꯏꯗꯨꯒ ꯃꯃꯥꯏꯗꯨꯒ ꯇꯤꯟ ꯊꯤꯠꯆꯟꯒꯦ꯫ ꯊꯨꯏ! ꯅꯪꯗꯤ ꯇꯣꯛꯈ꯭ꯔꯣ꯫ ꯅꯪꯒꯨꯝꯕꯗ ꯍꯧꯔꯛꯀꯅꯨ ꯀꯥꯏ꯫ ꯅꯪꯒꯨꯝꯕꯁꯤꯗꯤꯅꯦ, ꯑꯩꯒ ꯅꯪꯒ ꯎꯅ ꯅꯨꯃꯤꯠꯇꯅꯦ, ꯅꯉꯛꯇꯣ ꯊꯨꯗꯦꯛꯑꯒꯅꯦ, ꯅꯉꯛꯇꯣ ꯋꯥꯡꯃꯗ ꯂꯪꯊꯣꯛ ꯉꯝꯕ ꯅꯨꯄꯤꯅꯦ ꯑꯗꯣ ꯀꯥꯎꯒꯅꯨ꯫ ꯑꯗꯨꯒ CM ꯕꯤꯔꯦꯟꯗ ꯅꯪꯅ ꯉꯥꯡꯉꯒ ꯅꯪꯅ ꯆꯥꯛꯄꯔꯣꯏ? ꯆꯥꯛꯇ꯭ꯔꯗꯤ ꯑꯩꯈꯣꯏꯒꯤꯗꯤ, ꯑꯩꯈꯣꯏꯒꯤ CM, ꯑꯩꯈꯣꯏꯒꯤ ꯌꯥꯝ ꯆꯥꯎꯊꯣꯛꯅꯤꯡꯉꯥꯏ ꯑꯣꯏꯔꯤꯕ, ꯑꯩꯈꯣꯏꯅ ꯌꯥꯝꯅ ꯅꯨꯡꯁꯤꯅ, ꯌꯥꯝ ꯃꯃꯜ ꯅꯥꯏꯅ ꯊꯝꯕ ꯑꯩꯈꯣꯏꯒꯤꯗꯤꯅꯦ CM, ꯑꯩꯈꯣꯏ ꯃꯌꯥꯝꯒꯤ ꯄꯥꯕꯨꯡ, ꯑꯩꯒꯤ ꯏꯄꯥ CMꯗꯣ ꯈꯪꯉꯕ? ꯑꯩꯒꯤ ꯏꯄꯥ꯫ ꯑꯗꯣ ꯅꯪꯒꯤꯗꯤꯅꯦ ꯅꯀꯨꯕꯣꯛ, ꯅꯪꯅꯅꯦ ꯃꯈꯣꯡ ꯄꯥꯏꯔ ꯈꯣꯏꯔꯝꯒꯗꯕ, ꯅꯪꯅ ꯃꯤꯇꯩꯗ ꯅꯋꯥ ꯅꯥꯏꯔꯝꯕꯗꯣ, ꯑꯗꯨ ꯃꯤꯇꯩ ꯃꯌꯥꯝꯒꯤ ꯃꯄꯤ ꯃꯄꯥ, ꯅꯪꯒꯤꯗꯤ ꯅꯀꯨꯕꯣꯛ, ꯅꯪꯅ ꯃꯈꯣꯡ ꯄꯥꯏꯔ ꯈꯣꯏꯔꯝꯒꯗꯕ CMꯗꯨꯒ꯫ ꯅꯪꯉꯣꯟꯗꯗꯤ ꯍꯧꯔꯛꯀꯅꯣ, ꯅꯣꯏ ꯀꯨꯀꯤ ꯃꯌꯥꯝꯁꯤꯗꯤ ꯑꯩꯅ ꯃꯋꯥꯕꯨ ꯂꯧꯕꯤꯗꯦ꯫ ꯐꯔꯁꯨ ꯐꯠꯇ꯭ꯔꯁꯨꯅꯦ, ꯑꯩꯁꯦ ꯅꯣꯡꯃꯥꯏꯖꯤꯡ ꯄꯣꯛꯄ ꯅꯨꯄꯤꯅꯦ, ꯑꯗꯨ ꯈꯪꯖꯧ꯫ ꯅꯣꯡꯃꯥꯏꯖꯤꯡꯗ ꯄꯣꯛꯏꯅꯦ꯫ ꯅꯣꯡꯃꯥꯏꯖꯤꯡ ꯄꯣꯛꯄꯤ ꯀꯨꯀꯤ ꯅꯨꯄꯤ ꯑꯝꯇꯪ ꯊꯤꯔꯝꯕꯅꯤꯅꯦ, ꯑꯩꯈꯣꯏ ꯃꯌꯥꯝꯒꯤ ꯊꯤ ꯁꯦꯡꯍꯟꯒꯦ ꯍꯥꯏꯅ꯫ ꯅꯪ ꯅꯁꯥꯅ ꯍꯥꯏꯔꯛꯑꯦ, ꯅꯪ ꯅꯣꯡꯃꯥꯏꯖꯤꯡ ꯄꯣꯛꯏ ꯍꯥꯏꯅ꯫ ꯃꯇꯥ ꯆꯥꯈ꯭ꯔꯦ꯫ ꯀꯨꯀꯤ ꯅꯨꯄꯤ ꯅꯣꯡꯃꯥꯏꯖꯤꯡ ꯄꯣꯛꯄꯤ ꯑꯩꯈꯣꯏꯒꯤ ꯊꯤ ꯁꯦꯡꯍꯟꯒꯦ ꯍꯥꯏꯅ ꯅꯍꯥꯟꯗꯩ ꯊꯤꯔꯝꯃꯤꯅꯤ, ꯅꯣꯡꯃꯥꯏꯖꯤꯡ ꯄꯣꯛꯄꯤ ꯀꯨꯀꯤ ꯅꯨꯄꯤ ꯑꯃꯇꯪ ꯃꯊꯧ ꯇꯥꯏ ꯍꯥꯏꯅ꯫ ꯆꯣꯞꯄ꯫ ꯑꯩ ꯍꯥꯏꯒꯦ, ꯅꯪ ꯀꯩꯗꯧꯔꯤꯅꯣ? ꯍꯥ? ꯊꯨ ꯌꯥꯗꯕ ꯃꯅꯤꯄꯨꯔꯒꯤ ꯆꯤꯐ ꯃꯤꯅꯤꯁꯇꯔ꯫ ꯅꯪ ꯅꯊꯨ ꯀꯌꯥꯔꯛ ꯄꯤꯔꯨꯔꯒꯦ ꯅꯪꯁꯨ? ꯑꯗꯨꯃꯥꯏꯅ ꯍꯥꯏꯔꯛꯑꯗꯤ, ꯍꯥ? ꯑꯗꯨꯛ ꯐꯠꯇꯕ ꯃꯤ ꯑꯃꯗꯣ ꯅꯪꯅ ꯀꯟꯈꯠꯂꯒ ꯅꯪꯁꯨ ꯀꯌꯥꯔꯛ ꯄꯤꯔꯨꯔꯒꯦ ꯍꯥꯏ ꯇꯥꯕ, ꯈꯪꯕ꯭ꯔꯥ? ꯑꯩ ꯍꯥꯏꯒꯦ ꯍꯥꯏꯅꯤꯡ ꯍꯥꯏꯔꯤꯅꯦ, ꯅꯪ ꯀꯩꯗꯧꯒꯦ ꯍꯥꯏꯅꯣ, ꯍꯥ? ꯃꯔꯝ ꯆꯠ ꯐꯠꯇꯕꯅꯤꯅꯅꯦ, ꯇꯧꯔꯛ ꯇꯥꯕꯅꯤ꯫ ꯑꯩꯅ ꯍꯨꯟꯗꯕꯩ ꯃꯔꯝꯗꯣ ꯑꯗꯨ ꯈꯪꯖꯧ꯫ ꯀꯨꯀꯤ ꯅꯨꯄꯤ ꯅꯣꯏꯒꯤ ꯑꯣꯛꯇꯕꯤꯒꯤ ꯁꯥꯖꯠ ꯑꯃꯒꯁꯨ ꯑꯃꯒꯁꯨ ꯀꯣꯏꯍꯤꯞ ꯍꯤꯞꯃꯤꯟꯅꯔꯨꯕ, ꯐꯝ ꯀꯣꯏꯂꯥꯟ ꯂꯥꯟꯅꯔꯨꯕꯗꯣ, ꯑꯗꯨꯃꯥꯏꯅ ꯑꯩꯈꯣꯏ ꯃꯤꯇꯩꯗꯤ ꯅꯠꯇꯦꯕ꯫ ꯅꯪꯅ ꯖꯪꯒꯜ ꯖꯅꯥꯏ ꯃꯐꯝ ꯃꯔꯥꯡ ꯈꯪꯗꯒꯤ ꯑꯃꯒ ꯑꯃꯨꯛ, ꯑꯃꯒ ꯑꯃꯨꯛ ꯅꯋꯥꯁꯨ ꯅꯥꯏꯊꯣꯛꯑꯒ ꯍꯧꯖꯤꯛ ꯅꯪꯅ ꯃꯐꯝ ꯃꯔꯥꯡ ꯈꯪꯗꯅ ꯂꯩꯔꯤꯗꯣ, ꯑꯗꯨꯃꯥꯏꯅ ꯑꯩꯈꯣꯏ ꯃꯤꯇꯩꯗꯗꯤ ꯂꯩꯇꯦꯕ꯫ ꯑꯗꯨꯅ ꯑꯩꯈꯣꯏꯒꯤ CM Biren, ꯑꯩꯈꯣꯏꯒꯤ ꯃꯄꯤ ꯃꯄꯥꯗ ꯅꯪꯅ ꯎꯁꯤꯠ ꯊꯑꯣꯏꯗꯅ ꯉꯥꯡꯉꯛꯑꯗꯤ 100ꯔꯛ ꯑꯩ ꯅꯪꯒꯤ ꯄꯥꯎꯈꯨꯝ ꯄꯤꯔꯛꯀꯅꯦꯕ꯫ ꯑꯗꯨꯒ ꯑꯩꯈꯣꯏꯒꯤ CM Biren, ꯑꯩꯈꯣꯏꯒꯤ ꯃꯄꯤ ꯃꯄꯥꯗ ꯅꯪꯅ ꯉꯥꯡꯉꯛꯑꯒ, ꯅꯪꯅ ꯎꯁꯤꯠ ꯊꯑꯣꯏꯗꯅ ꯉꯥꯡꯉꯛꯑꯒ ꯑꯩꯅ ꯇꯨꯃꯤꯟꯅ ꯇꯥ ꯂꯩꯒꯅꯤ ꯍꯥꯏꯔꯤꯔꯣ? ꯅꯣꯏꯒꯤ ꯂꯝꯆꯠ ꯅꯥꯏꯗꯕ, ꯑꯃꯒ ꯑꯃꯨꯛ, ꯑꯃꯒ ꯑꯃꯨꯛ ꯃꯄꯥ ꯃꯃꯥ ꯃꯁꯛ ꯈꯪꯗꯒꯤ ꯆꯠꯄ ꯁꯥꯖꯠꯇꯣ ꯑꯩꯈꯣꯏ ꯃꯤꯇꯩꯗꯗꯤ ꯂꯩꯇꯦ꯫ ꯅꯌꯥꯗꯣ ꯁꯦꯒꯥꯏꯔ ꯅꯌꯥꯗꯣ ꯊꯤ ꯐꯥꯏꯖꯟꯒꯅꯤ ꯍꯥꯏꯅ ꯅꯉꯣꯟꯗꯁꯨ ꯍꯥꯏꯈ꯭ꯔꯦꯗꯅ꯫ ꯑꯗꯨꯒ ꯅꯪꯅ ꯑꯩ ꯀꯩꯗꯧ ꯉꯝꯗꯣꯏꯅꯣ ꯍꯥꯏꯔꯤꯕꯗꯣ? ꯅꯪ ꯀꯩꯗꯧ ꯉꯝꯗꯣꯏꯅꯣ ꯑꯩꯉꯣꯟꯗ? ꯅꯪ ꯀꯩꯗꯧ ꯉꯝꯗꯣꯏꯅꯣ ꯑꯩꯉꯣꯟꯗ? ꯂꯥꯛꯑꯣ꯫ ꯑꯩ ꯃꯃꯥꯡꯗꯁꯨ ꯑꯩ ꯍꯥꯏꯈꯤꯗ꯭ꯔꯥ, ꯑꯩ ꯂꯥꯛꯇꯣꯔꯦꯅ? ꯂꯥꯛꯑꯣ꯫ ꯅꯪ ꯊꯣꯛꯂꯛꯑꯣ꯫ ꯑꯩꯈꯣꯏꯒꯤ ꯃꯤꯇꯩ ꯅꯨꯄꯤ ꯅꯤꯄꯥ ꯑꯃꯠꯇꯅ ꯅꯉꯣꯟꯗ ꯈꯨꯠ ꯊꯥꯔꯣꯏꯒꯦ, ꯑꯗꯨꯒꯤ ꯄꯥꯔꯃꯤꯁꯟꯗꯣ ꯑꯩ ꯂꯧꯊꯣꯛꯆꯒꯦꯕ꯫ ꯑꯗꯨꯒ ꯅꯪꯒ ꯑꯩꯒ ꯈꯛ, ꯅꯪ ꯈꯛꯀ ꯑꯩ ꯈꯛꯀ ꯆꯥꯌꯦꯡꯅꯁꯦꯕ꯫ ꯅꯪꯕꯨ ꯑꯩꯅ ꯅꯉꯛ ꯊꯥꯗꯠꯂꯒ ꯁꯦꯒꯥꯏꯔꯒ ꯇꯪꯈꯥꯏ ꯇꯥꯍꯟ ꯉꯝꯕ꯭ꯔꯥ? ꯅꯠꯇ꯭ꯔ ꯅꯪꯅ ꯑꯩ ꯉꯝꯕ꯭ꯔꯥ ꯌꯦꯡꯅꯁꯦꯕ꯫ ꯅꯪꯅ ꯑꯗꯨꯏꯗꯣ ꯆꯣꯀꯣꯠ ꯆꯣꯀꯣꯠ ꯉꯥꯡꯉ ꯂꯩꯒꯅꯣꯕ꯫ ꯅꯣꯏ ꯀꯨꯀꯤ ꯑꯃꯠꯇꯐꯥꯎ ꯑꯩꯅ ꯅꯋꯥ ꯂꯧꯗꯦ꯫ ꯅꯪꯗꯤ ꯌꯥꯝ ꯊꯥꯞꯅ ꯊꯝꯈ꯭ꯔꯣ꯫ ꯅꯣꯏ ꯀꯨꯀꯤ ꯑꯃꯠꯇ ꯑꯩꯅ ꯅꯋꯥ ꯂꯧꯗꯦ꯫ ꯅꯣꯏꯒꯤ ꯂꯝꯆꯠ ꯅꯥꯏꯗꯕ, ꯁꯥꯖꯠ ꯅꯥꯏꯗꯕ, ARꯅꯐꯥꯎ ꯇꯨꯀꯠꯆꯅ ꯅꯃꯥꯏꯗꯣ ꯇꯤꯟ ꯁꯤꯠꯆꯜꯂꯝꯕ ꯅꯣꯏꯗꯗꯤ ꯑꯩꯈꯣꯏꯅꯅꯦ, ꯃꯤꯇꯩ ꯅꯨꯄꯤ ꯑꯩꯈꯣꯏꯁꯤ ꯊꯥꯛ ꯌꯥꯝ ꯋꯥꯡꯅ, ꯌꯥꯝ ꯂꯦꯝꯖꯅ, ꯃꯌꯥꯝ ꯏꯀꯥꯏ ꯈꯨꯝꯅꯅ ꯂꯩꯔꯤꯕꯅꯤ ꯃꯤꯇꯩ ꯅꯨꯄꯤ ꯑꯩꯈꯣꯏꯁꯦ꯫ ꯅꯣꯏꯒꯤ ꯁꯥꯖꯠ ꯂꯤꯆꯠ, ꯅꯣꯏꯒꯤ ꯁꯦꯀꯦꯟ ꯍꯦꯟꯇ ꯁꯦꯠꯂꯒ, ꯁꯦꯀꯦꯟ ꯍꯦꯟꯇ ꯂꯤꯠꯂꯒ, ꯁꯦꯀꯦꯟ ꯍꯦꯟꯇ ꯆꯥꯅ ꯂꯩꯔꯤꯕꯅꯤ ꯅꯣꯏ꯫ ꯃꯤ ꯐꯥꯎꯅ ꯅꯣꯏ ꯅꯁꯥꯃꯛꯁꯨ, ꯅꯪꯃꯛꯁꯨ ꯁꯦꯀꯦꯟ ꯍꯦꯟꯅꯤ꯫ ꯑꯗꯨꯅ ꯅꯐꯤꯕꯨ ꯁꯦꯠꯀꯅꯤ ꯈꯪꯗꯕꯅ ꯉꯁꯤ ꯅꯣꯏꯅ ꯁꯦꯀꯦꯟ ꯍꯦꯟ ꯁꯦꯠꯅ ꯂꯩꯔꯛꯄꯅꯤꯅ ꯅꯪ ꯅꯁꯥꯃꯛꯁꯨ ꯁꯦꯀꯦꯟ ꯍꯦꯟ ꯑꯣꯏꯅ ꯂꯩꯔꯤꯗꯣ ꯍꯧꯖꯤꯛ꯫ ꯑꯗꯨꯅ ꯑꯩꯈꯣꯏꯒꯤ CM ꯕꯤꯔꯦꯟꯗ, ꯑꯩꯈꯣꯏꯒꯤ CM, ꯑꯩꯈꯣꯏꯒꯤ ꯃꯄꯤ ꯃꯄꯥꯗ ꯀꯨꯀꯤ ꯃꯤꯅꯥꯏ ꯅꯣꯏꯒꯨꯝꯅ ꯎꯁꯤꯠ ꯊꯣꯏꯗꯅ ꯉꯥꯡꯉꯒ ꯑꯩꯈꯣꯏꯅ ꯇꯨꯃꯤꯟ ꯂꯩꯗꯣꯏ ꯅꯠꯇꯦ꯫ ꯑꯗꯨꯒ ꯅꯪꯅ ꯂꯣꯟꯆꯣꯞ ꯉꯥꯡꯉꯤꯕ ꯃꯌꯥꯝꯗꯣ, ꯅꯪꯅ ꯅꯐꯤ ꯊꯣꯛꯇꯣꯛꯑꯒ ꯖꯒꯣꯏ ꯁꯥꯅꯤꯡꯉꯤꯕ ꯃꯌꯥꯝꯗꯣ, ꯅꯐꯤ ꯊꯣꯛꯇꯣꯛꯑꯒ ꯖꯒꯣꯏ ꯑꯁꯨꯝ ꯁꯥꯎ꯫ ꯅꯣꯏ ꯀꯨꯀꯤꯒꯤꯗꯤ ꯆꯠꯅꯕꯤꯅꯤ꯫ ꯅꯣꯏ ꯀꯨꯀꯤ ꯅꯨꯄꯤ ꯅꯤꯄꯥ ꯂꯣꯏ ꯍꯔꯥꯎꯗꯣꯏꯅꯤ꯫ ꯅꯣꯏ ꯀꯨꯀꯤ ꯅꯤꯄꯥ ꯃꯌꯥꯝ ꯍꯔꯥꯎꯅ ꯅꯪꯒꯤ ꯆꯦꯅꯦꯜꯗ ꯅꯪꯅ ꯂꯣꯟꯆꯣꯞ ꯉꯥꯡꯉꯛꯄꯗ ꯃꯌꯥꯝꯅ ꯁꯞꯄꯣꯔꯠ ꯇꯧꯔꯛꯏꯕꯗꯣ, ꯑꯩꯈꯣꯏ ꯃꯤꯇꯩ ꯅꯨꯄꯤ ꯑꯗꯨꯃꯥꯏꯅ ꯇꯧꯗꯦ, ꯑꯩ ꯑꯗꯨꯃꯥꯏꯅ ꯇꯧꯗꯦ꯫ ꯑꯗꯨꯒ ꯅꯣꯏꯅ, ꯑꯩꯅ ꯅꯣꯏꯗ ꯍꯥꯏꯔꯤꯕ ꯁꯛꯊꯨ ꯈꯛ ꯍꯥꯏꯔꯤꯗꯣ ꯑꯗꯨ ꯀꯩꯒꯤꯅꯣ ꯈꯪꯉꯕ? ꯅꯣꯏꯅ ꯑꯩꯈꯣꯏꯒꯤ CMꯗ, ꯑꯩꯈꯣꯏ ꯃꯄꯤ ꯃꯄꯥꯗ ꯁꯛꯊꯨ ꯍꯥꯏꯔꯛꯄꯗꯣ, ꯑꯗꯨꯗꯨꯅꯅꯦ ꯅꯣꯏ ꯀꯨꯀꯤ ꯑꯂꯩꯕ ꯄꯨꯝꯅꯃꯛ ꯂꯣꯏ ꯁꯛꯊꯨꯗꯣ ꯑꯗꯨꯗꯣ ꯍꯥꯏꯕꯤ ꯋꯥꯔꯤꯅꯦꯕ꯫ ꯑꯗꯨꯒ ꯑꯗꯨꯃꯥꯏꯅ ꯏꯀꯥꯏꯕ ꯄꯥꯔ ꯂꯥꯟꯅ, ꯏꯀꯥꯏꯕꯩ ꯋꯥꯡꯃ ꯂꯥꯟꯅ ꯏꯕꯨꯡ ꯏꯄ꯭ꯋꯥꯅ ꯌꯦꯡꯉꯤꯀꯣ ꯍꯥꯏꯕ ꯈꯪ ꯈꯪꯅ ꯅꯪꯅ ꯑꯗꯨꯛ ꯌꯥꯝꯅ ꯅꯆꯤꯟ ꯊꯤꯕ ꯉꯝꯃꯤꯗꯤ, ꯅꯣꯏꯗꯤ ꯅꯕꯨꯡ ꯅꯧꯄꯥꯒ ꯀꯔꯝꯕ ꯃꯑꯣꯡ ꯃꯇꯧꯗ ꯂꯩꯔꯝꯒꯅꯤ ꯍꯥꯏꯕꯗꯣ ꯅꯪꯒꯤ ꯁꯥꯖꯠꯇꯨꯅ ꯅꯪꯅ ꯁꯨꯝ ꯇꯥꯛꯑꯦꯕ꯫ ꯑꯗꯨꯒ ꯃꯤꯅꯥꯏ, ꯅꯣꯏꯗ, ꯅꯉꯣꯟꯗ ꯍꯥꯏꯒꯗꯕꯗꯤ, ꯅꯣꯏꯒꯤ ꯀꯨꯀꯤ ꯅꯨꯄꯤ ꯑꯃꯠꯇ, ꯀꯨꯀꯤ ꯅꯨꯄꯤ ꯑꯃꯠꯇ ꯉꯁꯤ ꯐꯥꯎꯗ ꯀꯨꯀꯤ ꯅꯨꯄꯤ ꯑꯃꯠꯇ ꯁꯦꯀꯦꯟ ꯍꯦꯟ ꯑꯣꯏꯗꯕ ꯂꯩꯔꯤꯕꯣ? ꯁꯦꯀꯦꯟ ꯍꯦꯟ ꯑꯣꯏꯗꯕ ꯂꯩꯔꯤꯕꯣ? ꯅꯪꯅ ꯑꯗꯨꯝ ꯅꯁꯥꯃꯛꯅ ꯑꯗꯨꯒꯤ ꯀ꯭ꯋꯥꯂꯤꯇꯤꯗ ꯂꯩꯕꯅꯤꯅ ꯃꯤꯁꯤꯡꯁꯤꯁꯨ ꯑꯗꯨꯃꯥꯏꯅ ꯑꯣꯏ ꯃꯥꯜꯂꯦ ꯈꯟꯅ ꯉꯁꯤ CM ꯕꯤꯔꯦꯟꯗ ꯅꯪ ꯑꯗꯨꯃꯥꯏꯅ ꯑꯀꯥꯝꯄꯦꯠ ꯉꯥꯡꯉꯤ, ꯑꯩꯉꯣꯟꯗ ꯑꯗꯨꯃꯥꯏꯅ ꯑꯀꯥꯝꯄꯦꯠ ꯉꯥꯡꯉꯤ ꯍꯥꯏꯕ꯫ ꯑꯩꯈꯣꯏꯗꯤꯅꯦ ꯌꯥꯝꯅ ꯆꯥꯎꯊꯣꯛꯆꯩ꯫ CM ꯕꯤꯔꯦꯟꯗꯣ ꯑꯩꯈꯣꯏꯒꯤ ꯃꯄꯤ ꯃꯄꯥ, CM ꯕꯤꯔꯦꯟꯗꯣ ꯑꯩꯈꯣꯏꯗꯤꯅꯦ 100ꯔꯛ ꯃꯥꯒꯤꯗꯃꯛꯇ ꯊꯣꯛꯀꯅꯤ꯫ ꯑꯩꯈꯣꯏ ꯏꯄꯥꯒꯤꯗꯃꯛꯇ ꯃꯆꯥꯅ ꯊꯣꯛꯇꯗꯤ ꯀꯅꯥꯅ ꯊꯣꯛꯇꯣꯏꯅꯣ? ꯅꯣꯏꯒꯤ ꯃꯇꯦꯡ ꯇꯧꯃꯤꯟꯅꯔꯗꯤ ꯃꯋꯥ ꯃꯁꯤꯡ ꯌꯥꯝꯕ ꯅꯣꯏ ꯀꯨꯀꯤꯗꯣ, ꯅꯣꯏ ꯀꯨꯀꯤ ꯅꯨꯄꯤꯒꯤ ꯍꯧꯅꯕꯤ ꯃꯋꯥ ꯃꯁꯤꯡ ꯌꯥꯝꯕꯗꯣ ꯑꯗꯨ ꯅꯠꯇꯦ꯫ ꯑꯩꯈꯣꯏꯗꯤ ꯏꯄꯥ ꯏꯆꯥꯒꯤ ꯃꯔꯤ, ꯏꯕꯨꯡ ꯏꯄ꯭ꯋꯥꯒꯤ ꯃꯔꯤ, ꯏꯆꯤꯟ ꯏꯅꯥꯎꯒꯤ ꯃꯔꯤ ꯍꯥꯏꯁꯦ ꯑꯗꯨ ꯔꯤꯂꯦꯁꯟꯗꯣ ꯃꯁꯛ ꯈꯪꯉꯦꯕ꯫ ꯅꯣꯏꯒꯤꯗꯤ ꯅꯋꯥ ꯅꯥꯏꯕ, ꯅꯋꯥ ꯅꯥꯏꯕ, ꯅꯋꯥꯗꯣ ꯅꯋꯥ ꯑꯃꯗ ꯑꯃꯨꯛ ꯅꯥꯏ, ꯑꯃꯗ ꯑꯃꯨꯛ ꯅꯥꯏ, ꯃꯆꯦꯅ ꯀꯥꯏ, ꯃꯃꯥꯅ ꯀꯥꯏ, ꯃꯆꯥꯅ ꯀꯥꯏ ꯈꯪꯗ ꯅꯋꯥ ꯀꯣꯏꯅꯥꯏ ꯅꯥꯏꯔꯒ ꯑꯃꯒ ꯑꯃꯒ ꯆꯣꯛ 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 ꯄꯪꯍꯤꯞꯇ ꯍꯤꯞꯃꯤꯟꯅꯕ ꯌꯥꯕꯗꯣ ꯑꯗꯣ ꯑꯩꯈꯣꯏ ꯃꯤꯇꯩꯗꯗꯤ ꯂꯩꯇꯦ꯫ ꯈꯪꯉꯕ? ꯖꯦꯁꯤꯀꯥ, ꯅꯪꯉꯣꯟꯗꯅꯤ ꯍꯥꯏꯁꯦ꯫ ꯅꯋꯥ ꯅꯥꯏꯊꯣꯛꯎꯔꯒ ꯁꯦꯀꯦꯟ ꯍꯦꯟ ꯑꯣꯏ ꯂꯩꯔꯒ ꯂꯩꯁꯥꯕꯤ ꯁꯥꯔꯒ ꯀꯥꯟꯅꯔꯣꯏ꯫ ꯅꯪꯁꯦ ꯑꯩꯈꯣꯏ ꯃꯤꯇꯩ ꯅꯤꯄꯥꯅꯅꯦ ꯌꯦꯡꯅꯤꯡꯕꯗꯤ ꯂꯥꯏꯅꯅꯦ, ꯅꯪꯒꯤ ꯃꯥꯒꯤꯗ ꯑꯣꯟꯁꯤꯜꯂꯒ ꯇꯤꯟꯕꯨ ꯁꯦꯠꯅꯤꯡꯉꯣꯏ꯫ ꯅꯝꯊꯤꯅ ꯂꯣꯏꯔꯕ ꯅꯪꯁꯦ, ꯈꯪꯉꯕ? ꯅꯪꯁꯦ ꯀꯩ ꯀ꯭ꯋꯥꯂꯤꯇꯤꯅꯣ ꯍꯥꯏꯁꯦ ꯃꯌꯥꯝ ꯄꯨꯝꯅꯃꯛꯅ ꯂꯣꯏꯅ ꯈꯪꯉꯕꯅꯤ꯫ ꯋꯥ ꯌꯥꯝ ꯉꯥꯡꯉ ꯀꯥꯟꯅꯗꯦ꯫ ꯅꯁꯥꯅ ꯈꯪꯉꯤ ꯅꯪꯁꯦ ꯀꯗꯥꯏ ꯌꯧꯅ, ꯅꯪꯁꯦ ꯀꯗꯥꯏ ꯌꯧꯅ ꯃꯥꯡꯉꯤ, ꯅꯪꯁꯦ ꯀꯗꯥꯏ ꯌꯧꯅ ꯔꯦꯀꯣꯔꯠ ꯕ꯭ꯔꯦꯛ ꯑꯣꯏꯔꯕ, ꯅꯪꯁꯦ ꯀꯗꯥꯏ ꯌꯧꯅ ꯅꯪꯁꯦ ꯀꯦꯔꯦꯛꯇꯔꯂꯦꯁ ꯅꯨꯄꯤꯅꯦ ꯍꯥꯏꯕꯗꯣ ꯅꯁꯥꯅ ꯈꯪꯉꯤ꯫ ꯅꯪꯕꯨ ꯅꯣꯏꯒꯤ ꯐꯨꯔꯨꯞꯇ ꯅꯪꯕꯨ ꯆꯠꯅꯔꯤꯕꯣ? ꯅꯣꯏꯒꯤ ꯐꯨꯔꯨꯞꯇ ꯅꯪꯕꯨ ꯆꯠꯅꯔꯤꯕꯣ? ꯑꯗꯨ ꯍꯥꯟꯅ ꯊꯤꯒꯠꯂꯨꯅꯦ꯫ ꯅꯋꯥꯗꯣ ꯀꯌꯥꯔꯛ ꯅꯥꯏꯒꯦ ꯈꯜꯂꯤꯒꯦ? ꯂꯩꯁꯥꯕꯤ ꯁꯥꯔꯁꯨ ꯀꯥꯟꯅꯔꯔꯣꯏꯅꯦ꯫ ꯂꯝꯆꯠ ꯅꯥꯏꯗꯕꯤ ꯑꯣꯛꯇꯕꯤ, ꯅꯪꯒꯤ ꯄꯥꯎꯈꯨꯝꯁꯦ ꯑꯩ ꯆꯤꯟ ꯊꯤꯔꯒ ꯆꯞ ꯆꯥꯅ ꯄꯤꯔꯛꯄ ꯉꯝꯃꯤ꯫ ꯑꯗꯨ ꯑꯣꯏꯔꯁꯨ ꯃꯤꯇꯩ ꯅꯨꯄꯤ ꯑꯃꯅꯅꯦ ꯏꯁꯥꯒꯤ ꯏꯀꯥꯏ ꯍꯪꯒꯣꯏ ꯃꯁꯛ ꯈꯪꯅ ꯆꯠꯂꯤ, ꯏꯕꯨꯡ ꯏꯄ꯭ꯋꯥ, ꯏꯆꯤꯟ ꯏꯅꯥꯎ ꯃꯌꯥꯝ ꯑꯃꯁꯦ ꯃꯁꯛ ꯈꯪꯅ ꯆꯠꯄꯒꯤꯅꯦ, ꯅꯪꯕꯨ ꯑꯩꯅꯅꯦ, ꯅꯪꯅ ꯉꯥꯡꯉꯛꯏꯗꯣ ꯑꯗꯨꯀꯩ ꯍꯦꯟꯅ ꯑꯩꯅꯅꯦ, ꯁꯔꯨꯛ 100 ꯍꯦꯟꯅ ꯅꯉꯣꯟꯗ ꯑꯩꯅ ꯄꯥꯎꯈꯨꯝ ꯄꯤꯕ ꯉꯝꯃꯤꯀꯣ, ꯁꯤ ꯅꯪ ꯀꯥꯎꯒꯅꯨ꯫ ꯑꯗꯨꯒ ꯅꯉꯣꯟꯗ ꯍꯥꯏꯒꯗꯕꯗꯤ, ꯅꯪꯅ ꯀꯩꯗꯧ ꯉꯝꯗꯣꯏꯅꯣ, ꯀꯩꯗꯧ ꯉꯝꯗꯣꯏꯅꯣ ꯍꯥꯏꯕꯗꯣ, ꯅꯣꯏ ꯀꯨꯀꯤ ꯗꯨꯛ ꯌꯥꯝꯃꯦ, ꯀꯨꯀꯤ ꯁꯨꯛ ꯂꯩꯔꯦ, ꯀꯨꯀꯤ ꯁꯨꯛ ꯂꯩꯔꯦ, ꯀꯨꯀꯤ ꯈꯣꯠꯂꯥꯏ ꯁꯨꯛ ꯄꯥꯏꯔꯦ ꯍꯥꯏꯕꯁꯦ, ꯀꯨꯀꯤ ꯑꯃꯠꯇ ꯑꯩꯅ ꯃꯋꯥ ꯂꯧꯗꯦ꯫ ꯅꯪꯗꯤ ꯇꯣꯛꯈ꯭ꯔꯣ, ꯅꯣꯏ ꯀꯨꯀꯤ ꯑꯃꯠꯇ ꯑꯩꯅ ꯃꯋꯥ ꯂꯧꯗꯦ꯫ ꯅꯣꯏ ꯀꯩꯗꯧ ꯉꯝꯗꯣꯏꯅꯣ ꯑꯩꯉꯣꯟꯗ? ꯅꯪ ꯇꯣꯛꯈ꯭ꯔꯣ, ꯅꯣꯏ ꯃꯌꯥꯝ ꯑꯩꯉꯣꯟꯗ ꯀꯩꯗꯧ ꯉꯝꯗꯣꯏꯅꯣ? ꯅꯣꯏ ꯃꯌꯥꯝ ꯑꯩꯉꯣꯟꯗ ꯀꯩꯗꯧ ꯉꯝꯗꯣꯏꯅꯣ? ꯂꯣꯏꯔꯦ ꯋꯥꯔꯤ꯫ ꯅꯋꯥ ꯂꯧꯗꯦ꯫ ꯅꯣꯏ ꯀꯨꯀꯤꯗꯤꯅꯦ, ꯅꯪꯗꯤ ꯇꯣꯛꯈ꯭ꯔꯣ, ꯅꯣꯏ ꯀꯨꯀꯤ ꯑꯂꯩꯕ ꯄꯨꯝꯅꯃꯛ, ꯅꯪꯗꯤꯅꯦ, ꯅꯌꯥꯗ ꯐꯥꯛꯇꯣꯛ ꯊꯤ ꯐꯥꯏꯖꯟꯒꯦ ꯍꯥꯏꯔꯦꯗꯅ, ꯅꯣꯏ ꯀꯨꯀꯤ, ꯅꯪꯗꯤ ꯇꯣꯛꯈ꯭ꯔꯣ, ꯅꯣꯏ ꯀꯨꯀꯤ ꯑꯂꯩꯕ ꯄꯨꯝꯅꯃꯛ, ꯅꯃꯥꯏꯗꯨꯕꯨ ꯇꯤꯟ ꯁꯤꯠꯆꯟꯒꯦ, ꯊꯨꯏ ꯍꯥꯏꯅ ꯇꯤꯟ ꯁꯤꯠꯆꯟꯒꯦ, ꯈꯪꯉꯕ? ꯂꯣꯏꯁꯜꯂꯒꯦ꯫ ꯅꯪꯒ ꯋꯥ ꯉꯥꯡꯅꯔ ꯀꯥꯟꯅꯗꯦ꯫ ꯅꯨꯡꯁꯤꯔꯕ ꯏꯆꯤꯟ ꯏꯅꯥꯎ ꯃꯌꯥꯝ, ꯁꯤ ꯅꯨꯄꯤꯁꯤꯗꯤ ꯏꯀꯥꯏ ꯈꯪꯗꯅ ꯄꯥꯔꯂꯥꯅ ꯂꯣꯏꯔꯕ ꯅꯨꯄꯤꯅꯤ꯫ ꯁꯤ ꯅꯨꯄꯤꯁꯤꯒ ꯑꯣꯟꯁꯤꯜꯂꯒ ꯋꯥ ꯉꯥꯡꯅꯕ ꯇꯜꯂꯤ꯫ ꯃꯣꯏꯗꯤ ꯃꯆꯤꯟ ꯃꯅꯥꯎꯁꯦ ꯃꯁꯛ ꯈꯪꯗ꯭ꯔꯕ, ꯃꯐꯤ ꯊꯣꯛꯇꯣꯛꯑ ꯉꯥꯡꯉꯒꯇ ꯂꯦꯝꯖꯕ, ꯃꯐꯤ ꯁꯦꯠꯄꯒꯤ ꯃꯃꯜ ꯈꯪꯗ꯭ꯔꯕ, ꯍꯥꯟꯅꯗꯩꯁꯨ ꯃꯐꯤ ꯁꯦꯠꯀꯅꯦ ꯈꯪꯉꯛꯇꯕ, ꯈꯨꯗꯨꯞ ꯃꯈꯛ ꯑꯁꯨꯃꯥꯏꯅ ꯑꯩꯈꯣꯏꯒꯤ ꯐꯤꯗꯨꯞꯁꯦ, ꯑꯩꯈꯣꯏꯒꯤ ꯁꯨꯃꯥꯏꯅ ꯏꯜꯂꯤꯕ ꯑꯩꯈꯣꯏꯒꯤ ꯐꯤꯗꯨꯞꯀꯁꯦ, ꯑꯩꯈꯣꯏꯒꯤ ꯃꯄꯥꯟ ꯅꯥꯏꯕ ꯐꯅꯦꯛꯀ ꯁꯦꯠꯂꯤꯕ ꯑꯁꯤꯁꯤꯗꯤ ꯃꯣꯏ ꯃꯤ 100ꯒ ꯍꯦꯟꯅ ꯁꯦꯠ ꯖꯥꯠꯅꯤ꯫ ꯁꯨꯝꯕꯒ ꯃꯆꯦꯠ ꯑꯃꯈꯛ, ꯃꯆꯦꯠ ꯑꯃꯈꯛꯅꯤ ꯃꯣꯏꯅ ꯁꯦꯠꯂꯤꯕꯗꯣ꯫ ꯑꯗꯨꯅ ꯐꯤꯒꯤ ꯃꯃꯜ ꯈꯪꯗꯕꯅꯤꯅ ꯉꯁꯤ ꯃꯥꯅ ꯉꯥꯡꯉꯤꯕ ꯋꯥꯉꯥꯡ ꯁꯉꯥꯡ, ꯃꯥꯅ ꯆꯠꯂꯤꯕ ꯁꯥꯖꯠ ꯂꯤꯆꯠꯁꯦ ꯑꯁꯤꯒ ꯁꯨꯝ ꯈꯪꯉꯦ ꯃꯥꯁꯦ ꯀꯔꯝꯕ ꯀꯦꯔꯦꯛꯇꯔꯒꯤ ꯅꯨꯄꯤꯅꯣ ꯍꯥꯏꯅ꯫ ꯃꯣꯏꯒꯤ ꯀꯨꯀꯤꯒꯤ ꯍꯧꯅꯕꯤ, ꯃꯣꯏꯒꯤ ꯀꯨꯀꯤꯒꯤ ꯂꯝꯆꯠꯁꯦ ꯀꯩꯅꯣ ꯃꯥꯅ ꯁꯨꯝ ꯇꯥꯛꯊꯣꯔꯛꯑꯦ꯫ ꯑꯗꯨꯅ ꯏꯆꯤꯟ ꯏꯅꯥꯎ ꯃꯌꯥꯝ, ꯃꯥꯒ ꯑꯣꯟꯁꯤꯟꯅꯔ ꯀꯥꯟꯅꯗꯦ꯫ ꯏꯀꯥꯏ ꯈꯪꯗꯕ ꯅꯨꯄꯤꯅꯤ꯫ ꯑꯩꯅ ꯑꯔꯣꯏꯕꯗ ꯍꯥꯏꯖꯒꯗꯕꯗꯤ, ꯏꯃꯥ ꯂꯩꯕꯥꯛꯄꯨ ꯅꯨꯡꯁꯤꯔꯤꯕ ꯑꯩꯈꯣꯏ ꯏꯆꯤꯟ ꯏꯅꯥꯎ ꯃꯌꯥꯝ ꯄꯨꯝꯅꯃꯛ ꯑꯄꯨꯟꯕ ꯑꯣꯏꯅ ꯂꯦꯞꯃꯤꯟꯅꯔꯒ ꯉꯁꯤ ꯑꯩꯅ ꯍꯥꯞꯆꯔꯤꯕ ꯑꯁꯤ ꯄꯥꯔꯤ ꯏꯃꯣꯝ ꯆꯦꯅꯦꯜꯁꯤꯒ ꯏꯆꯤꯟ ꯏꯅꯥꯎ ꯃꯌꯥꯝꯅ ꯅꯨꯡꯁꯤꯕꯤꯗꯨꯅ ꯑꯁꯨꯝ ꯃꯌꯥꯝꯗꯁꯨ ꯃꯇꯦꯡ ꯇꯧꯕꯤꯔꯛꯏ꯫ ꯃꯊꯪꯗꯁꯨ ꯏꯆꯤꯟ ꯏꯅꯥꯎ ꯃꯌꯥꯝꯅ ꯑꯉꯝꯕ ꯃꯇꯦꯡ ꯇꯧꯕꯤꯌꯨ꯫ ꯑꯩ ꯍꯥꯏꯖꯔꯤꯕ QR ꯑꯁꯦ ꯑꯁꯤꯒ ꯂꯣꯏꯅ ꯂꯣꯏꯅꯅ ꯍꯥꯏꯔꯤꯕ ꯐꯣꯟꯄꯦꯅ ꯄꯤꯔꯤꯕ ꯅꯝꯕꯔ ꯑꯁꯤꯒ ꯃꯌꯥꯝꯅ ꯑꯉꯝ ꯑꯉꯝꯕ ꯃꯇꯦꯡ ꯇꯧꯕꯤꯌꯨ꯫ ꯑꯩ ꯐꯦꯕ꯭ꯔꯨꯋꯥꯔꯤ ꯂꯣꯏꯁꯤꯜꯂꯛꯄꯩ ꯃꯥꯔꯆꯇ ꯑꯃꯨꯛꯀ ꯑꯃꯨꯛ ꯏꯃꯥ ꯂꯩꯕꯥꯛ ꯃꯅꯤꯄꯨꯔꯗ ꯆꯠꯂꯒ ꯏꯆꯤꯟ ꯏꯅꯥꯎ ꯃꯌꯥꯝꯒ ꯎꯅꯖꯔꯨꯒꯦ꯫ ꯃꯌꯥꯝꯅ ꯄꯤꯔꯛꯄ ꯃꯇꯦꯡ ꯄꯨꯝꯅꯃꯛ ꯃꯣꯏ ꯏꯆꯤꯟ ꯏꯅꯥꯎꯁꯤꯡꯒꯤ ꯃꯐꯝꯗ ꯁꯤꯟꯅꯖꯔꯨꯒꯦ꯫ ꯑꯔꯣꯏꯕꯗ ꯏꯆꯤꯟ ꯏꯅꯥꯎ ꯃꯌꯥꯝ, ꯑꯩꯈꯣꯏ ꯃꯌꯥꯝ ꯄꯨꯝꯅꯃꯛ ꯅꯨꯡꯁꯤ ꯆꯥꯟꯅꯅ ꯂꯩꯃꯤꯟꯅꯁꯤ꯫ ꯀꯪꯂꯩꯄꯥꯛꯅ ꯌꯥꯏꯐꯔꯦ, ꯏꯔꯝꯗꯝ ꯏꯃꯥ ꯂꯩꯄꯥꯛ ꯁꯅꯥ ꯂꯩꯄꯥꯛ ꯃꯅꯤꯄꯨꯔꯅ ꯌꯥꯏꯐꯔꯦ, ꯑꯩꯈꯣꯏ ꯂꯩꯔꯤꯕ ꯃꯤꯇꯩ ꯏꯆꯤꯟ ꯏꯅꯥꯎ ꯑꯩꯈꯣꯏ ꯃꯌꯥꯝ ꯄꯨꯝꯅꯃꯛꯅ ꯌꯥꯏꯐꯔꯦ꯫ ꯑꯩ ꯍꯥꯏꯒꯦ, ꯅꯪ ꯀꯩꯗꯧꯔꯤꯅꯣ? ꯍꯥ? ꯊꯨ ꯌꯥꯗꯕ ꯃꯅꯤꯄꯨꯔꯒꯤ ꯆꯤꯐ ꯃꯤꯅꯤꯁꯇꯔ꯫ ꯑꯩꯈꯣꯏꯒꯤ ꯆꯤꯐ ꯃꯤꯅꯤꯁꯇꯔꯗ ꯆꯩꯔꯗꯤꯅꯦ, ꯅꯌꯥꯗꯣ ꯊꯤ ꯕꯤꯛ ꯊꯟꯅ ꯐꯥꯏꯖꯟꯗꯣꯔꯤꯕ, ꯈꯪꯉꯕ? ꯅꯌꯥꯗꯣ ꯐꯥꯛꯇꯣꯛꯑ ꯊꯤ ꯐꯥꯏꯖꯜꯂꯅꯤꯅ, ꯑꯗꯨꯁꯨ ꯆꯥꯊꯣꯛꯈꯤꯅꯤ꯫ ꯅꯊꯤꯕꯣꯡꯗꯣ ꯆꯥ ꯊꯛ ꯐꯪꯗꯕꯅꯤꯅ ꯃꯤꯇꯩꯒꯤ ꯊꯤꯁꯦ ꯍꯥꯎꯈꯔꯦ ꯍꯥꯏꯅ ꯆꯥꯗꯣꯔꯤꯕ꯫ ꯃꯤꯇꯩꯅꯅꯦ, ꯅꯌꯥꯗꯣ ꯁꯦꯒꯥꯏꯔ ꯊꯤ ꯕꯤꯛ ꯊꯟꯅ ꯐꯥꯏꯖꯟꯗꯣꯔꯤꯕ꯫ ꯅꯊꯤꯕꯣꯡ ꯆꯥ ꯐꯪꯗ꯭ꯔꯤꯗꯣ, ꯊꯤꯗꯨꯁꯨ ꯆꯥꯈꯤꯅꯤ ꯃꯤꯇꯩꯒꯤ ꯊꯤꯗꯣ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯑꯩꯈꯣꯏ ꯏꯕꯨꯡ ꯏꯄ꯭ꯋꯥ ꯃꯌꯥꯝ ꯄꯨꯝꯅꯃꯛ, ꯂꯣꯏꯅ ꯂꯣꯏꯅ ꯏꯃꯥꯟꯅꯕꯤ ꯑꯣꯖꯥ ꯃꯌꯥꯝ ꯄꯨꯝꯅꯃꯛꯀꯤ ꯃꯐꯝꯗ ꯏꯀꯥꯏ ꯈꯨꯝꯅꯕ ꯎꯠꯆꯔꯤ꯫ ꯑꯔꯣꯏꯕꯗ ꯃꯌꯥꯝꯅ ꯃꯇꯦꯡ ꯇꯧꯕꯤꯔꯛꯄ ꯃꯌꯥꯝ ꯄꯨꯝꯅꯃꯛꯁꯨ ꯏꯀꯥꯏ ꯈꯨꯝꯅꯕ ꯎꯠꯆꯔꯤ꯫ ꯉꯁꯤ ꯑꯃꯨꯛꯀ ꯃꯌꯥꯝꯗꯒꯤ ꯃꯇꯦꯡ ꯅꯤꯖꯒꯦ꯫ ꯍꯥꯏꯔꯤꯕ QR ꯑꯃꯁꯨꯡ ꯍꯥꯏꯔꯤꯕ ꯐꯣꯟꯄꯦ ꯅꯝꯕꯔ ꯑꯁꯤꯗ ꯃꯌꯥꯝꯒꯤ ꯑꯉꯝ ꯑꯉꯝꯕ ꯃꯇꯦꯡ, ꯂꯨꯄꯥ 10ꯇꯪ, 50ꯇꯪ, ꯌꯥꯝꯅ ꯂꯩꯕꯅ 1000, 100 ꯍꯧꯖꯤꯛꯁꯨ ꯃꯇꯦꯡ ꯇꯧꯕ ꯂꯦꯞꯄꯤꯔꯛꯇꯦ꯫ ꯑꯗꯨꯅ ꯄꯨꯛꯆꯦꯜ ꯆꯥꯎꯕ ꯏꯕꯨꯡ ꯏꯄ꯭ꯋꯥ ꯃꯌꯥꯝ ꯄꯨꯝꯅꯃꯛꯄꯨ ꯍꯥꯏꯅꯤꯡꯉꯥꯏꯗ ꯊꯥꯒꯠꯆꯔꯤ꯫ ꯏꯆꯦ, ꯏꯃꯥꯟꯅꯕꯤ, ꯏꯃꯥ ꯃꯌꯥꯝ ꯄꯨꯝꯅꯃꯛꯁꯨ ꯊꯥꯒꯠꯆꯔꯤ꯫ ꯃꯌꯥꯝꯅ ꯑꯉꯝ ꯑꯉꯝꯕ ꯃꯇꯦꯡ ꯄꯤꯕꯤꯔꯝꯃꯨ꯫ ꯀꯪꯂꯩꯄꯥꯛꯅ ꯌꯥꯏꯐꯔꯦ, ꯏꯃꯥ ꯂꯩꯕꯥꯛꯅ ꯌꯥꯏꯐꯔꯦ꯫